ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯁꯦꯀ꯭ꯌꯨꯔꯤꯇꯤ ꯐꯣꯔꯁꯅ ꯉꯔꯥꯡ ꯀꯥꯡꯄꯣꯛꯄꯤ ꯗꯤꯁꯇ꯭ꯔꯤꯛꯀꯤ ꯂꯥꯏꯃꯇꯣꯟ ꯊꯥꯡꯕꯨꯒꯤ ꯃꯅꯥꯛ ꯅꯛꯅ ꯂꯩꯕ ꯅꯦꯄꯥꯂꯤ ꯈꯨꯊꯤ ꯑꯦꯔꯤꯌꯥꯗ ꯊꯤꯕ ꯍꯨꯝꯕꯒꯤ ꯊꯕꯛ ꯆꯠꯊꯕꯗ 303 ꯃꯣꯗꯤꯐꯥꯏꯗ ꯁ꯭ꯅꯥꯏꯄꯔ ꯔꯥꯏꯐꯜ ꯑꯃ, .22 ꯔꯥꯏꯐꯜ ꯑꯃ, ꯁꯤꯡꯒꯜ ꯕꯦꯔꯦꯜ ꯔꯥꯏꯐꯜ ꯑꯅꯤ, 9 MM ꯄꯤꯁꯇꯣꯜ ꯑꯃ, 12 ꯕꯣꯔ ꯀꯥꯔꯇ꯭ꯔꯤꯖ ꯃꯉꯥ, 303ꯒꯤ ꯀꯥꯞꯄ ꯌꯥꯔꯤꯕ ꯃꯔꯨ ꯑꯍꯨꯝ, IED ꯑꯃ, ꯗꯤꯇꯣꯅꯦꯇꯔ ꯑꯃ, ꯃꯤꯇꯔ 10 ꯁꯥꯡꯕ ꯁꯦꯐꯇꯤ ꯐ꯭ꯌꯨꯁ ꯑꯃ, ꯀꯃꯔꯁꯤꯌꯦꯜ ꯑꯦꯛꯁꯄ꯭ꯂꯣꯁꯤꯚ ꯒ꯭ꯔꯥꯝ 100, ꯕꯦꯇꯔꯤ ꯄꯦꯛ ꯑꯃ, ꯇ꯭ꯌꯨꯕ ꯂꯣꯟꯆꯔ ꯑꯅꯤ, ꯑꯦꯟꯇꯤ ꯔꯥꯏꯠ ꯁꯦꯜ 62 ꯑꯃꯗꯤ ꯗꯃꯤ ꯁꯦꯜ ꯑꯃ ꯐꯥꯒꯠꯄ ꯉꯝꯈꯤ꯫ ꯑꯃꯔꯣꯝꯗ, ꯏꯝꯐꯥꯜ ꯏꯁ ꯗꯤꯁꯇ꯭ꯔꯤꯛꯀꯤ ꯅꯨꯡꯕ꯭ꯔꯝ ꯚꯤꯂꯦꯖ ꯑꯃꯁꯨꯡ ꯂꯥꯏꯔꯣꯛ ꯋꯥꯏꯐꯩ ꯚꯤꯂꯦꯖ ꯑꯦꯔꯤꯌꯥꯗ ꯊꯤꯕ ꯍꯨꯝꯕꯒꯤ ꯊꯕꯛ ꯆꯠꯊꯕꯗ 7.62 MMꯒꯤ ꯔꯁꯤꯌꯟ RPD machine gun ꯑꯃ, ꯃꯦꯒꯥꯖꯤꯟ ꯌꯥꯎꯕ 5.56 MM ꯏꯟꯁꯥꯁ ꯔꯥꯏꯐꯜ ꯑꯃ, ꯃꯦꯒꯥꯖꯤꯟ ꯌꯥꯎꯕ .32 ꯄꯤꯁꯇꯣꯜ ꯑꯃ, 2 ꯏꯟꯆ ꯃꯣꯔꯇꯔ ꯑꯃ, 12 ꯕꯣꯔ ꯁꯤꯡꯒꯜ ꯕꯦꯔꯦꯜ ꯒꯟ ꯑꯃ, ꯀꯤꯂꯣꯒ꯭ꯔꯥꯝ 2.5 ꯂꯨꯝꯕ ꯄꯣꯈꯥꯏꯕ ꯌꯥꯕ ꯃꯆꯥꯛꯁꯤꯡ, ꯄꯣꯝꯄꯤ ꯒꯟ ꯑꯅꯤ, ꯄꯣꯝꯄꯤ ꯁꯦꯜ ꯑꯃ, ꯍꯦꯟ ꯒ꯭ꯔꯦꯅꯦꯗ ꯑꯅꯤ, WP ꯍꯦꯟ ꯒ꯭ꯔꯦꯅꯦꯗ ꯑꯅꯤ, ꯋꯥꯌꯔꯂꯦꯁ ꯔꯦꯗꯤꯑꯣ ꯁꯦꯠ ꯑꯅꯤ, ꯇ꯭ꯌꯨꯕ ꯂꯣꯟꯆꯔ ꯑꯅꯤ, 60 MM ꯏꯝꯄ꯭ꯔꯣꯚꯥꯏꯁ ꯃꯣꯔꯇꯔ ꯁꯦꯜ ꯑꯃ, 82 MM ꯍꯦꯚꯤ ꯁꯦꯜ ꯑꯅꯤ, 60 MM ꯏꯝꯄ꯭ꯔꯣꯚꯥꯏꯁ ꯃꯣꯔꯇꯔ ꯍꯥꯏ ꯀꯦꯂꯤꯕꯔ ꯂꯣꯟꯆꯔ ꯑꯃ, 7.62 MMꯒꯤ ꯀꯥꯞꯄ ꯌꯥꯔꯤꯕ ꯃꯔꯨ 60, 5.56 MMꯒꯤ ꯀꯥꯞꯄ ꯌꯥꯔꯤꯕ ꯃꯔꯨ 40, .32 MMꯒꯤ ꯀꯥꯞꯄ ꯌꯥꯔꯤꯕ ꯃꯔꯨ ꯑꯍꯨꯝ ꯑꯃꯗꯤ 2 ꯕꯣꯔ ꯀꯥꯔꯇ꯭ꯔꯤꯖ ꯑꯅꯤ ꯐꯥꯒꯠꯄ ꯉꯝꯈꯤ꯫